ꯆꯦꯅꯦꯜ ꯑꯁꯤꯕꯨ ꯌꯦꯡꯕꯤꯔꯤꯕ, ꯇꯥꯕꯤꯔꯤꯕ ꯄꯨꯝꯅꯃꯛꯀꯤ ꯃꯐꯝꯗ ꯇꯝꯃꯤꯔꯥꯏꯅꯝꯅ ꯃꯈꯜ ꯃꯊꯦꯜ ꯆꯦꯅꯦꯜꯒꯤ ꯃꯥꯏꯀꯩꯗꯒꯤ ꯇꯔꯥꯝꯅ ꯑꯣꯛꯆꯔꯤ꯫ ꯂꯣꯏꯅꯥꯏꯗꯅ ꯂꯦꯞꯅꯥꯏꯗꯅ ꯃꯌꯥꯝꯗ ꯂꯥꯟꯊꯣꯛꯆꯔꯛꯂꯤꯕ ꯃꯈꯜ ꯃꯊꯦꯜꯅ ꯂꯥꯡꯖꯕ ꯊꯧꯔꯝ ꯀꯌꯥ ꯃꯤꯌꯥꯝꯅ ꯃꯇꯝ ꯄꯨꯝꯕꯗ ꯁꯧꯒꯠꯄꯤꯗꯨꯅ ꯃꯄꯨꯡ ꯐꯥꯕ ꯆꯦꯅꯦꯜ ꯑꯣꯏꯍꯟꯕꯤꯌꯨ, ꯂꯥꯏꯛ, ꯁꯕꯁꯀ꯭ꯔꯥꯏꯕ ꯑꯦꯟ ꯀꯃꯦꯟ ꯇꯧꯕꯤꯌꯨ ꯍꯥꯏꯅ ꯃꯌꯥꯝꯒꯤ ꯃꯐꯝꯗ ꯅꯣꯜꯂꯨꯛꯅ ꯅꯤꯖꯔꯤ꯫ ꯑꯍꯨꯝꯁꯨꯕ ꯀꯥꯇꯨꯛꯀꯤ 14ꯁꯨꯕ ꯃꯇꯥꯡ꯫ ꯑꯩꯒꯤ ꯄꯨꯟꯁꯤ ꯂꯥꯏꯕꯛ ꯑꯣꯟꯊꯣꯛꯄꯅꯤ, ꯑꯋꯥꯕ ꯃꯄꯩ ꯃꯄꯩ ꯊꯨꯡꯂꯔꯦ꯫ ꯑꯑꯣꯟꯕ ꯑꯃꯗꯤ ꯑꯍꯣꯡꯕ ꯀꯌꯥꯒꯤ ꯆꯩꯅꯥ ꯆꯩꯊꯦꯡ, ꯃꯇꯝꯒꯤ ꯌꯥꯑꯣꯟꯗ ꯄꯨꯔꯛꯄ ꯋꯥꯊꯣꯛ ꯊꯧꯗꯣꯛ ꯊꯧꯅꯥ ꯂꯩꯅ ꯃꯥꯌꯣꯛꯅꯔꯒ ꯊꯦꯡꯅꯕ ꯇꯥꯕꯅꯤ꯫ ꯃꯣꯡꯕ ꯐꯥꯕ ꯃꯇꯨꯡꯒꯤ ꯅꯤꯅꯤ ꯀꯣꯟꯕꯗ ꯁꯨꯅꯤꯇꯥꯕꯨ ꯃꯄꯥꯅ ꯀꯜꯀꯇꯥꯗ ꯀꯣꯏꯕꯅꯤ ꯍꯥꯏꯗꯨꯅ ꯄꯨꯕꯤꯔꯒ ꯃꯐꯝ ꯑꯗꯨꯗ ꯅꯝꯗꯨꯅ ꯂꯥꯏꯔꯤꯛ ꯇꯝꯍꯟꯈ꯭ꯔꯦ ꯍꯥꯏꯕꯒꯤ ꯄꯥꯎ ꯆꯣꯟꯆꯣꯟꯗꯒꯤ ꯐꯪꯂꯦ꯫ ꯁꯨꯅꯤꯇꯥꯒ ꯎꯅꯕꯒꯤ ꯈꯨꯗꯣꯡꯆꯥꯕ ꯐꯪꯈꯤꯗ꯭ꯔꯦ꯫ ꯂꯥꯏꯕꯛ ꯐꯕꯗꯤ ꯃꯄꯥꯅ ꯃꯆꯥꯅꯨꯄꯤꯒꯤ ꯄꯨꯛꯅꯨꯡꯗ ꯄꯣꯝꯗꯨꯅ ꯂꯩꯔꯤꯕ ꯃꯁꯨꯒꯤ ꯂꯤꯈꯨꯟꯗꯤ ꯈꯪꯗ꯭ꯔꯤ ꯃꯥꯜꯂꯦ꯫ ꯃꯆꯥ ꯊꯅꯝꯂꯒ ꯊꯨꯅ ꯑꯗꯨꯝ ꯊꯣꯔꯛꯂꯦ꯫ ꯑꯩꯅ ꯈꯜꯂꯤ, ꯁꯨꯅꯤꯇꯥ ꯀꯝꯗꯧꯅ ꯂꯩꯔꯤꯒꯅꯤ? ꯌꯥꯝꯅ ꯆꯦꯛꯁꯤꯟꯕ ꯃꯐꯝꯗ ꯊꯝꯈꯤꯕ ꯃꯥꯜꯂꯤ꯫ ꯑꯩ ꯆꯠꯁꯤꯔ ꯈꯜꯂꯨꯏ, ꯀꯔꯝꯅꯗꯨ ꯆꯠꯂꯨꯒꯅꯤ? ꯃꯄꯥꯎ ꯉꯥꯏꯗꯨꯅ ꯀꯥꯏꯅꯕꯒꯤ ꯃꯩꯆꯥꯛ ꯈꯥꯡꯈꯤ꯫ ꯆꯥꯛ ꯏꯁꯤꯡ ꯆꯪꯈꯤꯗꯦ꯫ ꯇꯨꯝꯕꯛ ꯇꯨꯝꯕꯛ ꯐꯝꯗꯨꯅ ꯍꯧꯈꯤꯕ ꯊꯧꯗꯣꯛꯁꯤꯡ ꯅꯤꯡꯁꯤꯡ ꯅꯤꯡꯁꯤꯡ ꯑꯍꯤꯡ ꯅꯨꯡꯊꯤꯜ ꯀꯌꯥꯒꯤ ꯃꯊꯥꯅꯨꯡꯗ ꯋꯥꯅ ꯂꯦꯟꯈꯤ꯫ ꯃꯈꯣꯏꯒꯤ ꯒꯥꯔꯤ ꯊꯧꯕ ꯇꯣꯛꯂꯦ꯫ ꯅꯣꯡꯉꯥꯟꯕꯗꯒꯤ ꯑꯗꯨꯝ ꯆꯠꯈꯤꯗ꯭ꯔꯕꯅꯤ꯫ ꯃꯐꯝ ꯏꯈꯪ ꯈꯪꯍꯧꯗꯅ ꯑꯀꯤ ꯇꯨꯖꯨꯡꯂꯕ ꯊꯧꯗꯣꯛꯀꯤ ꯄꯥꯎ ꯑꯃ ꯇꯣꯂꯦꯟꯅ ꯄꯨꯔꯛꯂꯦ꯫ ꯏꯕꯥ ꯏꯕꯣꯆꯧꯕꯕꯨ ꯕꯁ ꯂꯨꯠ ꯇꯧꯗꯨꯅ ꯍꯥꯠꯈ꯭ꯔꯦ꯫ ꯏꯆꯦꯒꯤꯗꯃꯛ ꯋꯥꯗꯕ ꯉꯝꯈꯤꯗꯦ꯫ ꯃꯇꯝ ꯈꯔ ꯏꯅꯦꯁꯤꯒꯤ ꯃꯅꯥꯛꯇ ꯂꯩꯔꯨꯏ꯫ ꯂꯨꯈ꯭ꯔꯥꯕꯤ ꯑꯣꯏꯔꯕꯤ ꯏꯆꯦꯒꯤ ꯃꯇꯧ ꯌꯦꯡꯕ ꯉꯝꯈꯤꯗꯦ꯫ ꯏꯕꯣꯕꯤ ꯍꯥꯠꯄꯒꯤ ꯑꯍꯥꯟꯕ ꯋꯥꯁꯛ ꯁꯛꯈ꯭ꯔꯦ꯫ ꯃꯥꯕꯨ ꯊꯤꯕꯒꯤ ꯈꯣꯡꯆꯠꯇ ꯃꯇꯝ ꯈꯔꯗꯤ ꯁꯨꯅꯤꯇꯥꯕꯨ ꯀꯥꯎꯕ ꯉꯝꯈꯤ꯫ ꯃꯇꯝ ꯀꯨꯏꯗꯦ, ꯑꯉꯥꯡ ꯎꯅꯕꯗ ꯏꯆꯦꯁꯤ ꯅꯣꯡꯒꯥꯈ꯭ꯔꯦ꯫ ꯃꯥꯒꯤ ꯆꯥꯛꯂꯤꯕ ꯆꯤꯇꯥꯒꯤ ꯃꯩꯕꯨ ꯎꯔꯒ ꯑꯣꯛ ꯈꯣꯡꯗꯨꯅ ꯀꯞꯈꯤ꯫ ꯑꯃꯨꯛꯀ ꯍꯦꯟꯅ ꯆꯩꯅꯥꯈꯣꯜꯅꯤ꯫ ꯂꯃꯟ ꯈꯨꯝꯕ ꯅꯨꯡꯁꯤꯕꯒꯤ ꯋꯥꯈꯜ ꯆꯪꯈꯤꯗ꯭ꯔꯦ꯫ ꯏꯅꯦꯁꯤꯒꯤ ꯃꯌꯨꯝꯗꯒꯤ ꯌꯨꯝꯗ ꯑꯃꯨꯛ ꯂꯥꯛꯂꯦ꯫ ꯂꯩꯀꯥꯏꯗ ꯂꯩꯕ ꯃꯍꯥꯖꯟ ꯑꯃꯒꯤ ꯃꯥꯒꯤ ꯃꯥꯜ ꯒꯥꯔꯤ ꯊꯧꯗꯨꯅ ꯃꯇꯝ ꯈꯔ ꯂꯦꯟꯈꯤ꯫ ꯏꯅꯦꯁꯤꯅ ꯀꯧꯏ, ꯃꯔꯛ ꯃꯔꯛꯇ ꯆꯠꯂꯤ, ꯂꯩꯕꯗꯤ ꯂꯩꯈꯤꯗꯦ꯫ ꯑꯩꯒꯤ ꯄꯨꯟꯁꯤꯒꯤ ꯋꯥꯔꯕ ꯆꯩꯔꯛꯇ ꯁꯨꯅꯤꯇꯥꯒꯤ ꯑꯔꯣꯏꯕ ꯆꯤꯊꯤ ꯑꯃ ꯐꯪꯈꯤ꯫ ꯋꯥꯍꯩ ꯈꯔꯗꯪ ꯏꯔꯛꯈꯤ, "ꯁꯨꯔ, ꯅꯪ ꯍꯧꯖꯤꯛꯁꯨ ꯑꯩꯕꯨ ꯑꯥꯁꯥ ꯇꯧꯔꯤꯕ꯭ꯔꯥ? ꯑꯩ ꯉꯛꯏ, ꯄꯥꯕꯨꯡꯅ ꯑꯩꯕꯨ ꯀꯣꯏꯕ ꯄꯨꯕꯤꯔꯒ ꯅꯝꯗꯨꯅ ꯀꯜꯀꯇꯥꯗ ꯊꯝꯕꯤꯔꯝꯂꯦ꯫ ꯂꯣ ꯇꯝꯕ ꯂꯣꯏꯗ꯭ꯔꯤ ꯐꯥꯎꯕ ꯊꯣꯔꯛꯄ ꯌꯥꯗꯦ ꯍꯥꯏꯗꯨꯅ ꯊꯤꯡꯂꯝꯃꯤ꯫ ꯑꯩ ꯆꯦꯟꯊꯣꯛꯀꯦ ꯈꯜꯂꯤ, ꯉꯝꯗ꯭ꯔꯦ꯫ ꯑꯩꯕꯨ ꯁꯦꯟꯅꯕꯅ ꯕꯪꯒꯥꯂꯤ ꯅꯨꯄꯤ ꯑꯃ ꯊꯝꯕꯤꯔꯝꯂꯦ꯫ ꯂꯥꯏꯕꯛ ꯐꯕ ꯑꯃꯗꯤ ꯂꯩ, ꯏꯕꯥꯅꯤꯒꯤ ꯅꯨꯡꯁꯤ ꯈꯨꯗꯣꯜ ꯑꯗꯨ ꯄꯥꯕꯨꯡꯗꯤ ꯈꯪꯈꯤꯗ꯭ꯔꯦ꯫ ꯆꯨꯝꯃꯇꯒꯤ ꯑꯩꯕꯨ ꯆꯤꯡꯅꯗꯨꯅ ꯅꯪꯒ ꯂꯥꯞꯅꯍꯟꯕꯅꯤ꯫ ꯅꯪꯒꯤ ꯅꯆꯥ ꯑꯁꯤ ꯄꯣꯛꯀꯗꯧꯔꯦ꯫ ꯑꯩꯒꯤ ꯃꯦꯗꯥꯝꯅꯗꯤ ꯈꯪꯗꯣꯛꯈ꯭ꯔꯦ꯫ ꯅꯣꯡꯃ ꯑꯩꯒꯤ ꯄꯨꯛ ꯎꯈ꯭ꯔꯦ꯫ ꯄꯥꯕꯨꯡꯗ ꯂꯣꯟꯅ ꯄꯥꯎ ꯄꯤꯈꯤ ꯃꯥꯜꯂꯦ꯫ ꯑꯩ ꯍꯧꯖꯤꯛ ꯀꯔꯤ ꯇꯧꯒꯅꯤ ꯍꯥꯏꯕ ꯈꯪꯗꯦ꯫ ꯑꯩ ꯅꯪꯕꯨ ꯀꯥꯎꯗ꯭ꯔꯤ꯫ ꯊꯥꯗꯣꯛꯂꯦ ꯍꯥꯏꯅꯁꯨ ꯈꯟꯒꯅꯨ꯫ ꯑꯗꯨꯕꯨ ꯑꯩꯒꯤ ꯄꯨꯛꯆꯦꯜ ꯍꯣꯡꯍꯟꯅꯕ ꯃꯦꯗꯥꯝ ꯑꯁꯤꯅ ꯍꯣꯠꯅꯔꯤ꯫ ꯄꯥꯕꯨꯡꯅ ꯅꯪꯒꯤ ꯃꯔꯝꯗ ꯏꯔꯛꯄ ꯆꯤꯊꯤꯒꯤ ꯄꯥꯎ ꯑꯃ ꯇꯥꯔꯦ꯫ ꯌꯥꯝꯅ ꯊꯃꯣꯏ ꯁꯣꯛꯏ꯫ ꯅꯍꯥꯛ ꯃꯥꯜ ꯒꯥꯔꯤꯗ ꯒꯟꯖꯥ ꯆꯤꯡꯕꯗꯒꯤ ꯅꯦꯄꯥꯂꯤ ꯅꯨꯄꯤ ꯑꯃꯁꯨ ꯄꯨꯔꯛꯑꯦ ꯍꯥꯏꯅ ꯆꯨꯝꯕ꯭ꯔꯥ? ꯃꯦꯗꯥꯝꯅ ꯍꯥꯏ, ꯗ꯭ꯔꯥꯏꯚꯔꯕꯨ ꯊꯥꯖꯔꯨꯅꯨ, ꯃꯈꯣꯏꯗꯤ ꯂꯝꯆꯠ ꯃꯣꯠꯂꯤ, ꯀꯥꯝꯃꯤ, ꯄꯂꯦꯞꯐꯝ ꯈꯪꯗꯕꯅꯤ꯫ ꯂꯦꯛꯐꯝ ꯊꯨꯡꯐꯝ ꯈꯨꯗꯤꯡꯗ ꯊꯦꯡꯅꯕ ꯑꯣꯛꯇꯕ ꯅꯨꯄꯤꯒ ꯃꯅꯥꯛꯇ ꯆꯪꯕꯅ ꯃꯈꯣꯏꯒꯤ ꯂꯤꯆꯠꯅꯤ꯫ ꯑꯆꯧ ꯑꯁꯥꯡꯒꯤ ꯏꯃꯨꯡꯁꯤꯡꯅ ꯗ꯭ꯔꯥꯏꯚꯔꯗ ꯃꯆꯥꯅꯨꯄꯤ ꯄꯤꯅꯗꯦ꯫ ꯅꯍꯥꯛ ꯃꯃꯤꯡ ꯆꯠꯂꯕ ꯎꯀꯤꯜꯒꯤ ꯃꯆꯥꯅꯤ꯫ ꯗ꯭ꯔꯥꯏꯚꯔꯒ ꯂꯩꯅꯕ ꯃꯔꯤ ꯁꯤ ꯁꯤ ꯍꯥꯏꯗꯨꯅ ꯅꯣꯛꯅꯕꯤꯔꯦ꯫ ꯃꯦꯗꯥꯝꯒꯤ ꯑꯣꯛꯇꯕꯤ ꯃꯀꯣꯜꯗ ꯌꯥꯔꯦꯛꯄ ꯗ꯭ꯔꯥꯏꯚꯔ ꯃꯌꯥꯝ ꯑꯃꯁꯨ ꯎꯅꯍꯜꯂꯦ꯫ ꯆꯨꯝꯃꯤ, ꯗ꯭ꯔꯥꯏꯚꯔ ꯑꯌꯥꯝꯕ ꯑꯣꯛꯇꯦ, ꯃꯃꯤꯠ ꯀꯥꯝꯃꯤ, ꯂꯝꯆꯠ ꯌꯥꯎꯗꯦ꯫ ꯅꯪꯅ ꯑꯗꯨꯛ ꯊꯨꯅ ꯑꯩꯕꯨ ꯀꯥꯎꯔꯒ ꯅꯦꯄꯥꯂꯤ ꯅꯨꯄꯤ ꯑꯃ, ꯁꯤ ꯁꯤ, ꯑꯩ ꯅꯪꯕꯨ ꯑꯁꯨꯝ ꯇꯨꯀꯠꯆꯕ ꯄꯣꯛꯂꯦ꯫ ꯏꯟꯈꯠꯂꯛꯄ ꯃꯇꯝꯒꯤ ꯊꯤꯡꯕ ꯉꯝꯈꯤꯗꯕ ꯄꯨꯛꯅꯤꯡ ꯏꯊꯤꯜꯒꯤ ꯅꯨꯡꯁꯤꯕ ꯆꯥꯡꯌꯦꯡ ꯑꯃꯅꯤ꯫ ꯈꯟꯗꯣꯛꯂꯦ ꯑꯩꯒꯤ ꯋꯥꯈꯜ ꯍꯧꯖꯤꯛ ꯃꯦꯆ꯭ꯌꯣꯔ ꯑꯣꯏꯔꯦ, ꯑꯐ ꯐꯠꯇ ꯄꯨꯝꯕ ꯈꯪꯂꯦ꯫ ꯅꯪꯒꯤ ꯅꯆꯥ ꯎꯕ ꯐꯪꯂꯔꯣꯏ, ꯁꯤꯈ꯭ꯔꯦ ꯍꯥꯏꯅ ꯈꯟꯈ꯭ꯔꯣ꯫ ꯏꯃꯥ ꯒꯟꯖꯥꯒꯤ ꯒꯔꯚꯗ ꯏꯃꯥ, ꯑꯩꯒ ꯅꯪꯒ ꯀꯥꯏꯅꯔꯁꯤ ꯍꯥꯏꯕꯁꯨ ꯉꯝꯗꯦ, ꯊꯨꯡꯅꯈꯤꯅꯤ ꯍꯥꯏꯕꯁꯨ ꯉꯝꯗꯦ꯫ ꯅꯪꯒꯤ ꯑꯁꯦꯡꯕ ꯄꯥꯎꯗꯤ ꯂꯧꯈꯤꯒꯅꯤ꯫ ꯅꯪꯒꯤ ꯁꯨꯅꯤꯇꯥ꯫ ꯑꯩꯒꯤ ꯊꯃꯣꯏ ꯀꯥꯏꯔꯕ ꯋꯥꯅꯤ꯫ ꯗ꯭ꯔꯥꯏꯚꯔ ꯈꯔꯒꯤ ꯂꯝꯆꯠꯅ ꯄꯨꯝꯅꯃꯛꯄꯨ ꯃꯥꯡꯊꯣꯛꯂꯕ ꯑꯩꯗꯤ ꯁꯨꯅꯤꯇꯥ ꯅꯠꯇꯅ ꯀꯅꯥꯁꯨ ꯈꯜꯂꯨꯗꯦ꯫ ꯑꯣꯛꯇꯕꯤ ꯃꯀꯣꯟꯗꯁꯨ ꯆꯪꯂꯨꯕ ꯂꯩꯇꯦ꯫ ꯀꯗꯥꯏꯗꯒꯤ ꯒꯟꯖꯥ, ꯀꯗꯥꯏꯗꯒꯤ ꯅꯦꯄꯥꯂꯤ ꯅꯨꯄꯤ? ꯑꯩꯒꯤ ꯑꯁꯥꯎꯕ ꯐꯥꯖꯤꯟꯕ ꯉꯝꯈꯤꯗꯦ꯫ ꯄꯥꯕꯨꯡꯅ ꯀꯨꯃꯥꯔ ꯋꯥꯐꯪꯅꯔꯨꯏ꯫ ꯑꯐꯕ ꯐꯜ ꯇꯥꯈꯤꯗ꯭ꯔꯦ꯫ ꯁꯨꯅꯤꯇꯥꯒ ꯃꯇꯝ ꯄꯨꯝꯕꯒꯤ ꯀꯥꯏꯅꯅꯕ ꯂꯝꯕꯤ ꯌꯥꯠꯄ ꯑꯣꯏꯅ ꯊꯣꯛꯈ꯭ꯔꯦ꯫ ꯄꯥꯕꯨꯡꯁꯨ ꯀꯜꯀꯇꯥꯗꯒꯤ ꯊꯥꯔꯛꯄ ꯃꯦꯗꯥꯝꯒꯤ ꯑꯔꯣꯟꯕ ꯄꯥꯎ ꯐꯪꯂꯝꯂꯦ꯫ ꯃꯩ ꯍꯧꯅ ꯁꯥꯎꯈꯤ꯫ ꯑꯊꯤ ꯑꯊꯤꯕ ꯋꯥꯍꯩꯅ ꯆꯩ ꯊꯥꯡꯂꯛꯈꯤ꯫ "ꯍꯦ ꯂꯝꯖꯥ ꯃꯆꯥ, ꯄꯤꯇꯠ ꯄꯥꯇꯠꯄ, ꯆꯠꯈ꯭ꯔꯣ ꯆꯠꯂꯨ꯫ ꯍꯨꯏꯅꯥꯎ ꯃꯆꯥꯕꯨ ꯆꯥꯎꯅꯕ ꯌꯣꯛꯄ ꯍꯥꯏꯕꯗꯨ ꯇꯥꯔꯕꯅꯤ꯫ ꯏꯆꯥꯅꯨꯄꯤꯕꯨ ꯃꯥꯡꯍꯟꯕ, ꯅꯃꯥ ꯅꯄꯥ ꯃꯑꯣꯡ ꯆꯥꯔꯝꯃꯣꯏ, ꯅꯁꯛ ꯑꯃꯨꯛ ꯎꯠꯂꯒꯅꯨ꯫" ꯑꯩꯅ ꯁꯥꯎꯃꯟꯕꯗꯒꯤ ꯃꯥꯕꯨ ꯃꯈꯧꯔꯤ ꯃꯦꯠꯂꯨꯏ꯫ ꯁꯤꯔꯝꯕ ꯌꯥꯔꯕꯅꯤ, ꯑꯗꯨꯕꯨ ꯆꯣꯟꯖꯣꯟ ꯂꯩꯔꯝꯕꯒꯤ ꯍꯤꯡꯍꯧꯕꯅꯤ꯫ ꯋꯥꯍꯩ ꯈꯔꯗꯤ ꯍꯥꯏꯔꯝꯃꯤ꯫ ꯑꯩꯗꯤ ꯃꯥꯕꯨ ꯅꯨꯡꯁꯤꯕꯅꯤ, ꯃꯥꯕꯨ ꯃꯥꯡꯍꯟꯒꯦ ꯇꯧꯕ ꯅꯠꯇꯦ꯫ ꯁꯨꯅꯤꯇꯥꯕꯨ ꯑꯩꯒꯤꯗꯃꯛ ꯂꯦꯞꯈꯤꯕꯅꯤ, ꯂꯨꯍꯣꯡꯈ꯭ꯔꯕꯅꯤ꯫ ꯑꯩꯅ ꯃꯥꯕꯨ ꯅꯝꯗꯨꯅ ꯂꯧꯒꯅꯤ꯫ ꯅꯈꯣꯏ ꯂꯨꯍꯣꯡꯕꯒꯤ ꯁꯥꯔꯇꯤꯐꯤꯀꯦꯠ ꯑꯩꯅ ꯃꯥꯡꯍꯟꯈ꯭ꯔꯒꯅꯤ, ꯁꯥꯈꯤ ꯂꯩꯔꯔꯣꯏ꯫ ꯑꯩꯉꯣꯟꯗ ꯀꯣꯄꯤ ꯑꯃꯗꯤ ꯂꯩꯖꯔꯤ꯫ ꯃꯁꯤꯒꯤ ꯃꯇꯨꯡꯗꯗꯤ ꯄꯥꯕꯨꯡꯅ ꯃꯆꯥꯅꯨꯄꯤꯗ ꯍꯦꯟꯖꯤꯟꯕ ꯆꯤꯊꯤ ꯏꯈ꯭ꯔ ꯃꯥꯜꯂꯦ꯫ ꯑꯩꯅ ꯊꯥꯈꯤꯕ ꯆꯤꯊꯤꯒꯤ ꯄꯥꯎꯈꯨꯝ ꯁꯨꯅꯤꯇꯥꯗꯒꯤ ꯐꯪꯈꯤꯗ꯭ꯔꯦ꯫ ꯀꯥꯏꯅꯕ ꯈꯥꯏꯅꯕ ꯃꯩꯆꯥꯛ ꯈꯥꯡꯗꯨꯅ ꯂꯦꯟꯕ ꯍꯧꯔꯛꯂꯦ꯫